Hello everyone, good morning mayam. ꯑꯩꯒꯤ ꯑꯅꯧꯕ ꯕ꯭ꯂꯣꯛꯇ ꯃꯌꯥꯝꯕꯨ ꯇꯔꯥꯝꯅ ꯑꯣꯛꯆꯔꯤ. ꯃꯌꯥꯝ ꯑꯩ ꯇꯨꯝꯕ ꯍꯧꯒꯠꯄꯗꯒꯤꯅ ꯆꯥꯛ ꯂꯣꯏꯕ ꯐꯥꯎꯕ ꯑꯌꯨꯛꯀꯤ ꯊꯕꯛ ꯏꯪꯈꯥꯡ ꯂꯣꯏꯁꯤꯟꯕ ꯃꯌꯥꯝꯗꯣ ꯃꯌꯥꯝꯗ ꯎꯠꯆꯒꯦꯅ ꯅꯝꯖꯕ ꯕ꯭ꯂꯣꯛꯅꯦ ꯃꯌꯥꯝ. ꯉꯁꯤꯒꯤ ꯕ꯭ꯂꯣꯛꯁꯤꯗꯤ ꯃꯌꯥꯝ ꯑꯩ ꯇꯨꯝꯕ ꯍꯧꯒꯠꯆꯔꯦ, ꯑꯗꯨꯗꯨꯒ ꯐ꯭ꯔꯦꯁ ꯑꯣꯏꯊꯣꯛꯆꯔꯦ. ꯐ꯭ꯔꯦꯁ ꯑꯣꯏꯊꯣꯛꯄ ꯂꯣꯏꯔꯒ ꯑꯩ ꯋꯥꯏ ꯇꯥꯁꯟꯕ ꯍꯧꯖꯔꯦꯀꯣ ꯃꯌꯥꯝ. ꯏꯃꯨꯡꯗꯒꯤ ꯁꯨꯃꯥꯏꯅ ꯄꯨꯊꯣꯛꯆꯔꯛꯑꯦ, ꯑꯗꯨꯗꯨꯒ ꯃꯄꯥꯟ ꯑꯃꯨꯛ ꯁꯤꯠꯄ ꯍꯧꯖꯔꯦ ꯃꯌꯥꯝ. ꯑꯩꯒꯤ ꯚꯤꯗꯤꯑꯣꯁꯦ ꯃꯌꯥꯝꯒꯤ ꯃꯇꯝ ꯌꯥꯝꯅ ꯂꯧꯖꯔꯣꯏꯌꯦ, ꯂꯣꯏꯕꯐꯥꯎ ꯌꯦꯡꯕꯤꯌꯨ. ꯚꯤꯗꯤꯑꯣ ꯑꯁꯦ ꯌꯥꯔꯤꯈꯩ ꯇꯦꯟꯅꯕ ꯑꯩꯅ ꯆꯥꯛꯁꯜꯂꯒ ꯍꯥꯞꯆꯕꯅꯦ ꯃꯌꯥꯝꯗ. ꯃꯌꯥꯝ ꯉꯁꯤꯁꯦ ꯁꯟꯗꯦꯅꯤꯀꯣ, ꯑꯗꯨꯒ ꯁꯟꯗꯦꯗ ꯑꯩꯈꯣꯏ ꯉꯥ ꯍꯦꯟꯖꯩꯌꯦ. ꯀꯩꯒꯤꯅꯣ ꯍꯥꯏꯔꯀꯥꯟꯗ ꯁꯟꯗꯦꯁꯦ ꯑꯩꯈꯣꯏ ꯕꯕꯥꯒꯤ ꯃꯄꯣꯛ ꯅꯨꯃꯤꯠꯅꯦ. ꯑꯩꯈꯣꯏ ꯏꯃꯨꯡꯒꯤ ꯑꯣꯏꯅꯗꯤ ꯕꯕꯥꯅ ꯈ꯭ꯋꯥꯏ ꯑꯍꯟꯅꯦ, ꯑꯗꯨꯅ ꯈ꯭ꯋꯥꯏ ꯑꯍꯟ ꯑꯣꯏꯕ ꯕꯕꯥꯅ ꯄꯨꯟꯁꯤ ꯅꯨꯡꯁꯥꯡꯅ ꯇꯦꯛꯇ ꯀꯥꯏꯗꯅ ꯂꯩꯔꯒ ꯑꯩꯈꯣꯏ ꯃꯌꯥꯝꯕꯨ ꯌꯦꯡꯁꯤꯟꯕꯤꯅꯕꯒꯤꯗꯃꯛꯇ ꯑꯩꯈꯣꯏ ꯑꯗꯨꯃꯥꯏꯅ ꯇꯧꯗꯅ ꯉꯥ ꯍꯦꯟꯖꯕꯅꯦ ꯃꯌꯥꯝ. ꯑꯗꯣ ꯃꯌꯥꯝ ꯑꯩ ꯍꯧꯖꯤꯛ ꯋꯥꯏꯔꯝ ꯇꯥꯁꯟꯕ ꯂꯣꯏꯖꯔꯦ, ꯑꯗꯨꯒ ꯋꯥꯏ ꯇꯩꯕ ꯑꯃꯨꯛ ꯍꯧꯖꯔꯦ. ꯏꯃꯨꯡꯗꯒꯤ ꯁꯨꯝ ꯇꯩꯊꯣꯔꯛꯑꯦ, ꯑꯗꯨꯒ ꯁꯨꯃꯥꯡ ꯑꯃꯨꯛ ꯇꯩꯖꯔꯦ ꯃꯌꯥꯝ. ꯑꯗꯣ ꯃꯌꯥꯝ ꯑꯩꯈꯣꯏꯁꯦ ꯉꯥ ꯍꯦꯟꯕꯅꯤꯅ ꯑꯌꯨꯛꯇ ꯆꯐꯨ ꯎꯌꯥꯟ ꯀꯩꯀꯩ ꯂꯣꯏꯅ ꯐꯦꯡꯗꯣꯛꯑꯦꯕꯀꯣ, ꯆꯦꯒꯞ ꯀꯩꯀꯥꯁꯦ. ꯍꯥꯏꯗꯤ ꯉꯥ ꯍꯦꯟꯕꯅꯤꯅ ꯁꯤꯗ ꯑꯃꯨꯛ ꯊꯣꯡꯖꯤꯟꯕꯗꯣ ꯅꯨꯡꯉꯥꯏꯇꯦꯗꯅꯀꯣ, ꯑꯗꯨꯗꯨꯅ ꯑꯩꯈꯣꯏꯅ ꯆꯥꯕꯒꯤ ꯀꯣꯜꯂꯤꯛꯄꯨꯗꯤ ꯅꯨꯡꯗꯥꯡꯗ ꯑꯗꯨꯝ ꯐꯦꯡꯗꯣꯛꯑꯝꯃꯦ. ꯑꯗꯣ ꯍꯧꯖꯤꯛꯀꯤꯁꯤꯅ ꯆꯐꯨ ꯎꯌꯥꯟꯗꯤ ꯅꯨꯡꯗꯥꯡꯗ ꯐꯦꯡꯅꯗꯦꯗꯅꯀꯣ, ꯑꯩꯈꯣই ꯃꯩꯇꯩꯒꯤ ꯆꯠꯅꯕꯤ ꯑꯣꯏꯅꯗꯤ. ꯑꯗꯨꯗꯨꯅ ꯆꯐꯨ ꯎꯌꯥꯟꯁꯤꯅ ꯑꯃꯨꯛꯀ ꯑꯌꯨꯛꯇ ꯐꯦꯡꯖꯕꯅꯦ ꯃꯌꯥꯝ. ꯁꯨꯃꯥꯏꯅ ꯁꯦꯡꯅ ꯂꯣꯏꯅ ꯐꯦꯡꯗꯣꯛꯑꯒ ꯑꯃꯨꯛꯀ ꯉꯁꯤꯒꯤ ꯉꯥ ꯍꯦꯟꯕꯒꯤ ꯍꯤꯟꯖꯥꯡ ꯃꯊꯦꯜꯗꯣ ꯁꯦꯡꯅ ꯆꯥꯅꯕ ꯁꯨꯃꯥꯏꯅ ꯐꯦꯡꯗꯣꯛꯆꯕꯅꯦ ꯃꯌꯥꯝ. ꯑꯗꯨꯗꯤ ꯑꯩ ꯀꯣꯟꯁꯦ ꯐꯦꯡꯖꯔꯦꯀꯣ, ꯑꯗꯨꯒ ꯐꯦꯡꯕ ꯂꯣꯏꯔꯒ ꯍꯥꯏꯗꯤ ꯌꯨꯝ ꯁꯦꯡꯉꯨꯕꯅꯤꯅ ꯀꯣꯛ ꯂꯨ ꯂꯣꯏ ꯇꯨꯝꯊꯣꯛꯇꯣꯏꯅꯦꯕ ꯃꯌꯥꯝ ꯉꯁꯤꯗꯤ. ꯑꯗꯨꯗꯨꯅ ꯑꯩꯁꯦ ꯏꯔꯨꯖꯊꯣꯛꯑꯦ ꯀꯣꯟ ꯐꯦꯡꯕ ꯂꯣꯏꯔꯒ, ꯑꯗꯨꯒ ꯂꯣꯏꯊꯣꯛꯑꯒ ꯑꯩꯒꯤ ꯉꯥꯏꯍꯥꯛ ꯁ꯭ꯀꯤꯟ ꯀꯦꯌꯔ ꯇꯧꯖꯔꯦ ꯃꯌꯥꯝ. ꯑꯩꯁꯦ ꯎꯔꯤꯡ ꯌꯥꯝ ꯊꯣꯛꯀꯜꯂꯦꯕꯀꯣ, ꯑꯗꯨꯗꯨꯅ ꯎꯔꯤꯡ ꯊꯣꯛꯄ ꯃꯄꯥꯗꯨꯗ ꯑꯩꯒꯤ ꯖꯦꯜ ꯑꯃ ꯂꯩꯌꯦ, ꯑꯗꯨꯗꯣ ꯇꯩꯕꯤꯔꯦ. ꯑꯗꯨꯗꯨꯒ ꯃꯣꯏꯆꯔꯥꯏꯖꯔ ꯇꯩꯕꯤꯔꯦ, ꯑꯗꯨꯗꯨꯒ ꯑꯃꯨꯛꯀ ꯁꯟꯁꯀ꯭ꯔꯤꯟ ꯇꯩꯕꯤꯔꯦ ꯃꯌꯥꯝ. ꯑꯗꯨꯗꯨꯒ ꯂꯤꯞꯁꯇꯤꯛ ꯑꯃꯨꯛ ꯈꯤꯇꯪ ꯁꯪꯖꯔꯦ, ꯆꯟꯗꯣꯟ ꯊꯤꯟꯖꯔꯦ ꯃꯧ ꯑꯃ ꯑꯣꯏꯕꯒꯤ. ꯑꯗꯨꯒ ꯕꯤꯟꯗꯤ ꯑꯃꯨꯛ ꯅꯝꯖꯔꯦ ꯃꯌꯥꯝ. ꯃꯊꯪꯗꯗꯤ ꯁꯝꯗꯣ ꯑꯃꯨꯛꯀ ꯍꯥꯠꯆꯔꯦ. ꯁꯝ ꯍꯥꯠꯄ ꯂꯣꯏꯔꯒ ꯑꯩꯒꯤ ꯐꯦꯚꯣꯔꯥꯏꯠ ꯁꯦꯔꯝ ꯑꯃ ꯂꯩꯌꯦ ꯃꯌꯥꯝ, ꯑꯗꯨꯒꯤ ꯁꯦꯔꯝꯗꯣ ꯇꯩꯖꯔꯦ. ꯁꯦꯔꯝꯁꯦ ꯇꯩꯕ ꯂꯣꯏꯔꯒ ꯑꯩ ꯍꯧꯖꯤꯛ ꯆꯥꯛꯈꯨꯝ ꯆꯪꯉꯅꯤ ꯃꯌꯥꯝ, ꯑꯗꯨꯒ ꯕ꯭ꯔꯦꯛꯐꯥꯁ ꯄ꯭ꯔꯤꯄꯦꯌꯔ ꯇꯧꯔꯅꯤ ꯃꯌꯥꯝ. ꯉꯁꯤꯗꯤ ꯁꯟꯗꯦꯅꯤꯅ ꯑꯩꯈꯣꯏ ꯕ꯭ꯔꯦꯛꯐꯥꯁꯇ ꯌꯦꯔꯨꯝꯒꯨꯝꯕ ꯆꯥꯗ꯭ꯔꯦꯀꯣ, ꯑꯗꯨꯗꯨꯅ ꯇꯟ ꯍꯧꯁꯦꯅ ꯑꯩꯁꯦ ꯇꯟ ꯑꯃꯨꯛ ꯍꯧꯖꯔꯦ ꯃꯌꯥꯝ. ꯑꯩꯈꯣꯏꯗꯤ ꯃꯤ ꯌꯥꯝꯗꯕꯅꯤꯅ ꯃꯤ 3 ꯈꯛꯇꯅꯦꯕꯀꯣ, ꯕꯕꯥꯅꯦ ꯑꯩꯅꯦ ꯏꯃꯥꯅꯦ, ꯑꯗꯨꯗꯨꯅ ꯇꯟꯁꯦ ꯌꯥꯝꯗꯦ. ꯇꯟꯁꯦ ꯑꯃꯨꯛ ꯇꯣꯠꯄ ꯍꯧꯖꯔꯦ ꯃꯌꯥꯝ. ꯇꯣꯠꯄ ꯂꯣꯏꯔꯒ ꯑꯃꯨꯛ ꯇꯛꯆꯔꯦ, ꯇꯛꯄ ꯂꯣꯏꯔꯒ ꯑꯃꯨꯛ ꯍꯧꯖꯔꯦ ꯃꯌꯥꯝ. ꯑꯗꯨꯒ ꯉꯁꯤꯗꯤ ꯇꯟ ꯑꯣꯏꯅ ꯆꯥꯔꯅꯤ. ꯑꯗꯣ ꯕꯕꯥꯁꯦ ꯊꯕꯛ ꯆꯠꯇ꯭ꯔꯤꯉꯩꯗ ꯕꯕꯥꯒꯤ ꯅꯪꯅꯕ ꯍꯥꯟꯅ ꯄꯤꯖꯕꯤꯔꯦ. ꯑꯗꯨꯗꯨꯒ ꯏꯃꯥꯒ ꯏꯕꯥꯅꯤꯗꯤ ꯀꯣꯟꯅ ꯑꯃꯨꯛ ꯆꯥꯍꯧꯔꯦ. ꯑꯗꯨꯗꯨꯒ ꯃꯌꯥꯝ ꯉꯁꯤꯗꯤ ꯁꯟꯗꯦꯅꯤꯅ ꯑꯩꯈꯣꯏ ꯄꯨꯄꯨꯅ ꯃꯥꯒꯤ ꯐꯤꯔꯣꯜ ꯈꯔ ꯁꯨꯋꯣꯅ ꯊꯤꯜꯂꯛꯑꯝꯃꯦ ꯃꯌꯥꯝ. ꯑꯩꯈꯣꯏ ꯄꯨꯄꯨꯁꯦ ꯑꯩꯈꯣꯏꯒꯗꯤ ꯂꯩꯃꯤꯟꯅꯗꯦꯀꯣ, ꯑꯩꯈꯣꯏ ꯀꯀꯥ ꯍꯣꯏꯒ ꯂꯩꯃꯤꯟꯅꯩꯌꯦ. ꯑꯗꯨ ꯑꯣꯏꯔꯒꯁꯨ ꯁꯟꯗꯦꯁꯦ ꯑꯩ ꯁ꯭ꯀꯨꯜ ꯆꯠꯇꯕꯅꯤꯅ ꯐꯤ ꯈꯔ ꯁꯨꯕꯤꯌꯣꯅ ꯄꯨꯕꯤꯔꯛꯑꯝꯃꯦ. ꯑꯗꯨꯗꯨꯅ ꯑꯩꯁꯦ ꯆꯥ ꯀꯩꯀꯩ ꯊꯛꯄ ꯂꯣꯏꯔꯒ ꯑꯃꯨꯛꯀ ꯐꯤ ꯑꯃꯨꯛ ꯁꯨꯖꯔꯦ ꯃꯌꯥꯝ. ꯑꯩꯈꯣꯏ ꯄꯨꯄꯨꯒꯤ ꯐꯤꯗꯨꯅꯦ, ꯍꯥꯏꯗꯤ ꯑꯍꯟꯅꯤꯅ ꯃꯣꯏꯗꯤ ꯊꯧꯗꯣꯛ ꯋꯥꯊꯣꯛꯁꯦ ꯌꯥꯝ ꯆꯠꯂꯦꯕꯀꯣ, ꯑꯗꯨꯗꯨꯅ ꯊꯧꯗꯣꯛ ꯋꯥꯊꯣꯛ ꯀꯩꯀꯩ ꯆꯠꯄꯒꯤ ꯐꯤꯔꯣꯜ ꯑꯉꯧꯕꯁꯦ ꯁꯤꯁꯦ ꯑꯃꯨꯛ ꯁꯨꯖꯔꯦ. ꯑꯗꯨꯗꯨꯒ ꯃꯌꯥꯝ ꯉꯁꯤꯗꯤ ꯅꯣꯡꯁꯨ ꯌꯥꯝ ꯇꯥꯏꯌꯦ, ꯅꯨꯡꯉꯥꯏꯌꯦ ꯍꯥꯏꯇꯥꯔꯦ. ꯅꯣꯡꯁꯨ ꯇꯥꯏꯌꯦ, ꯁꯨꯃꯥꯡꯗꯅꯦ ꯑꯩꯅ ꯁꯨꯖꯔꯤꯁꯦ. ꯍꯥꯏꯗꯤ ꯅꯣꯡꯒꯤ ꯏꯁꯤꯡꯅ ꯇꯧꯔꯒ ꯖꯣꯝ ꯊꯥꯗꯣꯛꯆꯔꯦ ꯃꯌꯥꯝ. ꯌꯥꯝ ꯅꯨꯡꯉꯥꯏꯈꯔꯦ ꯐꯤ ꯁꯨꯕ, ꯀꯩꯒꯤꯅꯣ ꯏꯁꯤꯡ ꯃꯔꯥꯡ ꯀꯥꯏꯅ ꯂꯩꯔꯕꯅꯤꯅ ꯅꯣꯡꯒꯤ ꯏꯁꯤꯡꯅ ꯍꯦꯛꯇ ꯁꯨꯊꯖꯔꯦ ꯃꯌꯥꯝ. ꯊꯥꯗꯣꯛꯄ ꯂꯣꯏꯖꯔꯒ ꯅꯤꯝ ꯑꯃꯨꯛ ꯂꯥꯛꯆꯔꯦ. ꯅꯣꯡ ꯇꯥꯕꯅꯤꯅ ꯐꯤꯁꯦ ꯀꯥꯏꯗ ꯐꯧꯒꯅꯤ ꯑꯩꯁꯦ ꯃꯊꯥ ꯁꯥꯔꯦ ꯃꯌꯥꯝ. ꯑꯗꯣ ꯗ꯭ꯔꯥꯏ ꯇꯧꯊꯣꯛꯑꯒ ꯑꯗꯨꯝ ꯌꯦꯡꯉꯒꯦ ꯃꯑꯣꯡ. ꯁꯟꯗꯦꯅꯤꯅ ꯏꯃꯥꯒ ꯏꯕꯥꯅꯤ ꯑꯩꯈꯣꯏ ꯊꯣꯛꯆꯝ ꯕꯖꯥꯔꯗꯒꯤ ꯍꯋꯥꯏꯖꯥꯔ ꯂꯩꯔꯨꯁꯦꯅ ꯑꯃꯨꯛ ꯊꯣꯛꯂꯛꯑꯦ. ꯃꯅꯤꯡꯗ ꯏꯃꯥꯅ ꯂꯥꯛꯏ, ꯑꯩꯅ ꯃꯃꯥꯡꯗ ꯆꯠꯂꯤ ꯃꯌꯥꯝ. ꯅꯣꯡꯁꯨ ꯊꯤꯜꯂꯤ ꯇꯥꯏꯌꯦ ꯃꯌꯥꯝ. ꯑꯩꯈꯣꯏ ꯊꯣꯛꯆꯝ ꯕꯖꯥꯔ ꯌꯧꯖꯗꯣꯔꯦ. ꯊꯣꯛꯆꯝ ꯕꯖꯥꯔꯗꯒꯤ ꯂꯩꯗꯣꯏꯅꯦ ꯃꯌꯥꯝ. ꯑꯩꯈꯣꯏꯁꯦ ꯍꯩꯔꯣꯛꯇꯒꯤꯅꯤꯀꯣ, ꯍꯩꯔꯣꯛꯀꯤ ꯊꯣꯛꯆꯝ ꯕꯖꯥꯔꯗꯒꯤꯅꯦ, ꯊꯣꯛꯆꯝ ꯂꯩꯀꯥꯏꯗꯒꯤꯅꯦ. ꯏꯃꯥꯒ ꯏꯕꯥꯅꯤꯅ ꯍꯦꯛ ꯂꯩꯕ ꯍꯋꯥꯏꯖꯥꯔ ꯌꯣꯟꯕ ꯃꯐꯝꯗꯣ, ꯑꯗꯨꯗ ꯍꯋꯥꯏꯖꯥꯔꯁꯦ ꯌꯥꯎꯔꯝꯗ꯭ꯔꯦ. ꯑꯗꯒꯤꯗꯤ ꯏꯅꯦꯗꯨꯅ ꯁꯣꯝꯗꯗꯤ ꯌꯥꯎꯔꯝꯅꯦꯅ ꯁꯣꯝꯗꯒꯤ ꯍꯪꯕꯤꯗꯨꯅ ꯁꯣꯝꯗꯒꯤ ꯑꯃꯨꯛ ꯂꯩꯖꯔꯦ ꯃꯌꯥꯝ.
ꯃꯌꯥꯝ ꯑꯗꯨꯗꯤ ꯂꯩꯕ ꯂꯣꯏꯔꯒ ꯌꯨꯝ ꯍꯜꯂꯛꯑꯒ ꯆꯥꯛ ꯑꯃꯨꯛ ꯊꯣꯡꯕ ꯍꯧꯖꯔꯦ꯫ ꯃꯌꯥꯝ ꯍꯤꯟꯖꯥꯡꯗꯤ ꯍꯋꯥꯏ ꯊꯣꯡꯉꯅꯤ꯫ ꯍꯋꯥꯏꯁꯦ ꯍꯥꯟꯅ ꯐꯨꯠꯆꯔꯅꯤ꯫ ꯍꯋꯥꯏꯁꯤꯅ ꯀꯥꯝꯃꯤꯉꯩ ꯐꯨꯠꯂꯤꯉꯩꯗ ꯑꯩꯅ ꯁꯣꯝ ꯅꯥꯀꯟꯗ ꯅꯄꯥꯛꯄꯤ ꯅꯥꯀꯨꯞꯄꯤ ꯑꯃꯨꯛ ꯁꯣꯏꯕ ꯍꯧꯖꯔꯛꯑꯅꯤ ꯃꯌꯥꯝ꯫ ꯅꯄꯥꯛꯄꯤ ꯅꯥꯀꯨꯞꯄꯤ ꯉꯥꯛꯇ ꯁꯤꯖꯤꯟꯅꯩꯌꯦ, ꯍꯥꯏꯗꯤ ꯇꯤꯜꯍꯧ ꯆꯅꯝ ꯆꯥꯗꯕꯅꯤꯅꯀꯣ꯫ ꯑꯗꯨꯗꯨꯅ ꯐꯗꯤꯒꯣꯝꯁꯦ ꯑꯃꯨꯛ ꯁꯣꯏꯖꯔꯦ, ꯑꯗꯨꯗꯨꯒ ꯈꯥꯃꯦꯟ ꯑꯁꯤꯟꯕ ꯑꯃꯨꯛ ꯁꯣꯏꯖꯔꯦ ꯃꯌꯥꯝ꯫ ꯍꯋꯥꯏ ꯊꯣꯡꯕꯗ ꯊꯥꯛꯅꯕ ꯉꯥꯛꯇꯅꯤꯀꯣ ꯁꯤ ꯃꯌꯥꯝꯁꯦ꯫ ꯃꯌꯥꯝ ꯑꯗꯨꯗꯤ ꯍꯤꯟꯖꯥꯡꯁꯦ ꯑꯃꯨꯛ ꯊꯣꯡꯕ ꯍꯧꯖꯔꯦ꯫ ꯍꯋꯥꯏ ꯊꯣꯡꯕꯗꯣ ꯉꯁꯥꯏ ꯐꯨꯠꯈꯤꯕꯗꯣ ꯑꯗꯨꯗꯣ ꯍꯧꯖꯤꯛ ꯁꯣꯛ ꯇꯧꯗꯣꯏꯅꯦ ꯃꯌꯥꯝ꯫ ꯁꯣꯛ ꯇꯧꯔꯒ ꯑꯗꯨꯝ ꯏꯆꯝ ꯆꯝꯅ ꯂꯣꯏꯁꯤꯜꯂꯅꯤ ꯃꯌꯥꯝ꯫ ꯑꯗꯨꯒ ꯅꯥꯀꯟꯗ ꯍꯋꯥꯏꯖꯥꯔ ꯉꯁꯥꯏ ꯏꯃꯥꯒ ꯏꯕꯥꯅꯤ ꯂꯩꯔꯨꯕꯗꯣ ꯑꯗꯨꯗꯣ ꯑꯃꯨꯛ ꯃꯦꯠꯂꯒ ꯆꯥꯗꯣꯏꯅꯦ ꯃꯌꯥꯝ꯫ ꯉꯁꯤꯒꯤ ꯃꯊꯦꯜꯗꯤ ꯍꯋꯥꯏ ꯊꯣꯡꯕꯒ ꯍꯋꯥꯏꯖꯥꯔ ꯃꯦꯠꯄ ꯈꯛꯇꯅꯦ ꯃꯌꯥꯝ ꯑꯩꯈꯣꯏꯒꯤ ꯑꯣꯏꯅꯗꯤ꯫ ꯃꯌꯥꯝ ꯂꯣꯏꯖꯔꯦ꯫ ꯃꯌꯥꯝ ꯑꯩꯁꯦ ꯍꯣꯝ ꯕꯦꯀꯔ ꯑꯃꯁꯨꯅꯤꯀꯣ, ꯑꯗꯨꯗꯨꯅ ꯑꯩꯒꯤ ꯀꯦꯛ ꯑꯣꯔꯗꯔ ꯑꯃ ꯂꯥꯛꯄꯒꯤꯗꯃꯛꯇ ꯑꯩꯁꯦ ꯀꯦꯛꯁꯦ ꯁꯥꯔꯒ ꯂꯣꯏꯔꯒ ꯊꯝꯖꯔꯝꯃꯕꯅꯤ꯫ ꯑꯗꯨꯗꯨꯒ ꯍꯧꯖꯤꯛ ꯆꯥꯛ ꯂꯣꯏꯔꯛꯄ ꯇꯥꯏꯃꯤꯡꯗ ꯑꯩ ꯃꯤꯡ ꯊꯥꯗꯧꯕ ꯈꯣꯠꯇꯧꯕ ꯈꯔ ꯋꯥꯠꯂꯝꯃꯦꯕꯀꯣ, ꯑꯗꯨꯗꯨꯅ ꯃꯤꯡ ꯊꯥꯖꯔꯦ꯫ ꯃꯤꯡꯁꯤꯅ ꯇꯣꯆꯣꯝ ꯂꯟꯆꯦꯟꯕꯤ ꯑꯅ ꯊꯥꯖꯔꯦ ꯃꯌꯥꯝ꯫ ꯑꯗꯨ ꯅꯨꯄꯤ ꯃꯆꯥꯒꯤꯅꯤꯅ ꯌꯥꯝꯅ ꯄꯤꯡ ꯀꯂꯔꯗ ꯇꯧꯕꯤꯔꯦ ꯃꯌꯥꯝ꯫ ꯑꯗꯨꯒ ꯕꯣꯛꯁꯁꯤꯗ ꯑꯃꯨꯛꯀ ꯂꯣꯏꯅ ꯔꯦꯗꯤ ꯇꯧꯔꯒ ꯊꯝꯖꯔꯅꯤ ꯀꯁꯇꯃꯔꯅ ꯂꯥꯛꯄꯒ ꯄꯤꯕ ꯌꯥꯅꯕꯒꯤꯗꯃꯛꯇ꯫ ꯃꯌꯥꯝ ꯀꯦꯛꯁꯦ ꯍꯥꯞꯄ ꯃꯇꯝꯗ ꯆꯦꯛꯁꯤꯟꯅ ꯍꯥꯞꯆꯤꯟꯖꯔꯦ, ꯑꯗꯨꯗꯨꯒ ꯄꯦꯛ ꯇꯧꯔꯒ ꯊꯝꯖꯔꯦ ꯃꯌꯥꯝ꯫ ꯃꯌꯥꯝ ꯉꯁꯤꯒꯤ ꯕ꯭ꯂꯣꯛꯁꯦ ꯅꯨꯡꯉꯥꯏ ꯇꯥꯔꯒꯗꯤ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯣ꯫